ꯑꯗꯣꯝ ꯀꯔꯤꯒꯨꯝꯕ ꯃꯇꯝꯗ ꯏꯃꯥ ꯂꯩꯕꯥꯛꯀꯤꯗꯃꯛꯇ ꯀꯔꯤꯒꯨꯝꯕ ꯈꯔ ꯇꯧꯔꯝꯒꯦ ꯈꯟꯕꯤꯕ꯭ꯔꯥ? ꯈꯟꯕꯤꯕ ꯇꯥꯔꯒꯗꯤ ꯉꯁꯤꯒꯤ ꯚꯤꯗꯤꯑꯣ ꯑꯁꯦ ꯑꯗꯣꯝꯒꯤꯗꯃꯛ ꯁꯦꯝꯖꯕ ꯚꯤꯗꯤꯑꯣꯅꯤ꯫ ꯏꯃꯥ ꯂꯩꯕꯥꯛꯅ ꯑꯩꯈꯣꯏꯒꯤ ꯀꯔꯤ ꯇꯧꯕꯤꯔꯤ ꯍꯥꯏꯕ ꯋꯥꯐꯝ ꯊꯥꯗꯣꯛꯇꯨꯅ ꯏꯃꯥ ꯂꯩꯕꯥꯛꯀꯤꯗꯃꯛꯇ ꯑꯩꯈꯣꯏꯅ ꯀꯔꯤ ꯇꯧꯔꯝꯕ ꯌꯥꯕꯒꯦ ꯍꯥꯏꯕꯒꯤ ꯋꯥꯈꯜꯂꯣꯟꯗ ꯕ꯭ꯂꯣꯁꯃꯤꯡ ꯀꯤꯗꯁ ꯑꯃꯗꯤ ꯋꯥꯈꯜꯅ ꯏꯍꯥꯟ ꯍꯥꯟꯕ ꯑꯣꯏꯅ ꯃꯌꯥꯝꯒꯤꯗꯃꯛ ꯄꯨꯗꯨꯅ ꯂꯥꯛꯆꯔꯤ ꯒ꯭ꯔꯥꯟ ꯆꯦꯐ ꯃꯅꯤꯄꯨꯔ ꯁꯤꯖꯟ 1꯫ ꯏꯟꯗꯤꯖꯤꯅꯁ ꯐꯨꯗ ꯂꯚꯔꯁꯤꯡ ꯑꯃꯗꯤ ꯊꯣꯡꯕ ꯊꯥꯛꯄꯗ ꯊꯋꯥꯏ ꯌꯥꯎꯕꯤꯕꯁꯤꯡꯅ ꯈꯨꯗꯣꯡꯆꯥꯕ ꯑꯁꯤ ꯁꯣꯏꯗꯅ ꯂꯧꯕꯤꯌꯨ ꯑꯃꯗꯤ ꯔꯦꯖꯤꯁꯇ꯭ꯔꯦꯁꯟ ꯇꯧꯕꯤꯌꯨ꯫ ꯐꯣꯝ ꯑꯁꯤ ꯑꯗꯣꯝꯒꯤ ꯃꯣꯕꯥꯏꯜ ꯐꯣꯟ ꯅꯠꯇ꯭ꯔꯒ ꯑꯗꯣꯝꯒꯤ ꯂꯦꯞꯇꯣꯞꯀꯤ PCꯗꯒꯤ ꯍꯥꯡꯕꯤꯕ ꯌꯥꯒꯅꯤ꯫ ꯆꯍꯤ ꯑꯃꯗꯤ ꯖꯦꯟꯗꯔꯒꯤ ꯑꯀꯛꯅꯕ ꯑꯃꯠꯇ ꯂꯩꯖꯗꯦ꯫ ꯀꯣꯝꯄꯤꯇꯤꯁꯟ ꯑꯁꯤꯗ ꯁꯔꯨꯛ ꯌꯥꯕꯤꯅꯤꯡꯕꯁꯤꯡꯅ ꯑꯩꯒꯤ ꯗꯦꯁꯀ꯭ꯔꯤꯞꯁꯟꯗ ꯄꯤꯖꯔꯤꯕ ꯄꯦꯖꯀꯤ ꯂꯤꯡꯛ ꯑꯁꯤꯗ ꯀ꯭ꯂꯤꯛ ꯇꯧꯕꯤꯌꯨ꯫ ꯑꯍꯥꯟꯕꯒꯤ ꯄꯦꯖ ꯑꯁꯤ ꯃꯌꯥꯝꯅ ꯎꯕ ꯐꯪꯂꯒꯅꯤ, ꯑꯗꯨꯒ ꯄꯦꯖꯀꯤ ꯏꯃꯦꯖꯇꯨꯗ ꯀ꯭ꯂꯤꯛ ꯑꯃ ꯇꯧꯕꯤꯌꯨ, ꯁ꯭ꯇꯥꯔꯠ ꯅꯥꯎ ꯊꯣꯛꯂꯛꯂꯒꯅꯤ꯫ ꯃꯊꯪꯒꯤ ꯄꯦꯖꯀꯤ ꯃꯈꯥ ꯏꯊꯪ ꯊꯪꯕ ꯁꯔꯨꯛꯇ ꯂꯩꯔꯤꯕ ꯄꯥꯔꯇꯤꯁꯤꯄꯦꯠ ꯅꯥꯎ ꯍꯥꯏꯕꯁꯤꯗ ꯀ꯭ꯂꯤꯛ ꯑꯃꯨꯛ ꯇꯧꯕꯤꯌꯨ꯫ ꯄꯣꯞ ꯑꯞ ꯋꯤꯟꯗꯣ ꯑꯃ ꯊꯣꯛꯂꯛꯂꯒꯅꯤ, ꯑꯗꯨꯗ ꯁꯥꯏꯟ ꯑꯞ ꯇꯧꯕꯤꯒꯅꯤ꯫ ꯄꯦꯖ ꯑꯃ ꯂꯣꯗ ꯇꯧꯔꯛꯂꯒꯅꯤ꯫ ꯄꯦꯖ ꯑꯁꯤꯗ ꯑꯗꯣꯝꯒꯤ ꯍꯥꯟꯅ ꯂꯩꯔꯝꯕ ꯅꯠꯇ꯭ꯔꯒ ꯅꯧꯅ ꯀ꯭ꯔꯤꯌꯦꯠ ꯇꯧꯕ ꯏꯃꯦꯜ ꯑꯦꯀꯥꯎꯟ, ꯐꯦꯁꯕꯨꯛ ꯑꯦꯀꯥꯎꯟ ꯅꯠꯇ꯭ꯔꯒ ꯖꯤꯃꯦꯜ ꯑꯦꯀꯥꯎꯟꯗ ꯁꯥꯏꯟ ꯑꯞ ꯇꯧꯕꯤꯕ ꯌꯥꯔꯒꯅꯤ꯫ ꯄꯦꯖ ꯑꯁꯤꯗ ꯁꯥꯏꯟ ꯑꯞ ꯇꯧꯕꯤꯌꯨ꯫ ꯃꯊꯪꯒꯤ ꯁ꯭ꯇꯦꯞ ꯑꯁꯤ ꯏꯍꯥꯟ ꯍꯥꯟꯕ ꯑꯣꯏꯅ ꯂꯣꯒꯏꯟ ꯇꯧꯕꯁꯤꯡ ꯑꯃꯗꯤ ꯄ꯭ꯔꯣꯐꯥꯏꯜ ꯀꯝꯄ꯭ꯂꯤꯠ ꯇꯧꯗꯕꯁꯤꯡꯒꯤ ꯀꯝꯄ꯭ꯂꯤꯠ ꯇꯧꯅꯕꯒꯤꯗꯃꯛꯅꯤ꯫ ꯍꯪꯉꯤꯕ ꯋꯥꯍꯪꯁꯤꯡꯒꯤ ꯄꯥꯎꯈꯨꯝ ꯄꯤꯕꯤꯔꯒ ꯁꯦꯚ ꯑꯦꯟ ꯄ꯭ꯔꯣꯁꯤꯗꯇ ꯃꯈꯥ ꯆꯠꯊꯅꯕꯒꯤꯗꯃꯛꯇ ꯅꯝꯕꯤꯒꯅꯤ꯫ ꯗꯤꯁꯀꯤ ꯃꯃꯤꯡ, ꯊꯣꯡꯕꯗ ꯆꯪꯕ ꯃꯇꯝ ꯑꯃꯗꯤ ꯀꯔꯝꯅ ꯊꯣꯡꯉꯤ ꯍꯥꯏꯕꯒꯤ ꯗꯤꯇꯦꯜꯁꯁꯨ ꯃꯦꯟꯁꯤꯟꯕꯤꯗꯨꯅ ꯄꯦꯖ ꯑꯁꯤꯁꯨ ꯀꯝꯄ꯭ꯂꯤꯠ ꯇꯧꯕꯤꯔꯒꯅꯤ꯫ ꯑꯗꯣꯝꯅ ꯊꯣꯡꯕꯗ ꯌꯥꯎꯕ ꯏꯟꯒ꯭ꯔꯤꯗꯤꯌꯦꯟꯠꯁꯤꯡ ꯑꯦꯗ ꯇꯧꯕ ꯌꯥꯒꯅꯤ꯫ ꯑꯗꯣꯝꯅ ꯊꯣꯡꯉꯤꯕ ꯗꯤꯁꯀꯤ ꯏꯃꯦꯖꯀꯤ ꯔꯤꯖꯣꯂꯨꯁꯟ 734 ꯕꯥꯏ 462 ꯄꯤꯛꯁꯦꯜꯒꯤ ꯏꯃꯦꯖ ꯑꯞꯂꯣꯗ ꯇꯧꯕꯤꯌꯨ꯫ 15 ꯃꯤꯅꯤꯠꯁ ꯁꯥꯡꯕ ꯑꯃꯗꯤ 15 MB ꯆꯥꯎꯕ MP4ꯒꯤ ꯐꯥꯏꯜ ꯚꯤꯗꯤꯑꯣ ꯑꯞꯂꯣꯗ ꯇꯧꯕꯤꯌꯨ꯫ ꯀꯣꯝꯄꯤꯇꯤꯁꯟ ꯑꯁꯤꯗ ꯁꯔꯨꯛ ꯌꯥꯕꯤꯗꯨꯅ ꯏꯔꯝꯗꯝꯒꯤ ꯏꯟꯗꯤꯖꯤꯅꯁ ꯐꯨꯗ ꯃꯥꯂꯦꯝꯗ ꯁꯛ ꯇꯥꯛꯃꯤꯟꯅꯔꯁꯤ꯫ ꯃꯥꯂꯦꯝꯗ ꯁꯛ ꯇꯥꯛꯂꯝꯗ꯭ꯔꯤꯉꯩ ꯑꯩꯈꯣꯏꯒꯤ ꯏꯟꯗꯤꯖꯤꯅꯁ ꯐꯨꯗ ꯎꯅ ꯎꯅ ꯃꯤꯠꯃꯥꯡꯗꯒꯤ ꯃꯥꯡꯈꯤꯕꯗꯣ ꯑꯩꯈꯣꯏ ꯇꯨꯃꯤꯟꯅ ꯌꯦꯡꯉꯒ ꯂꯩꯊꯣꯛꯂꯒꯨꯝꯁꯤ꯫